السلام عليكم ورحمة الله وبركاته. معزز ꯁꯥꯃꯤꯟ, ꯀꯨꯔꯥꯟ ꯀꯔꯤꯝꯒꯤ ꯑꯌꯥꯠ ꯑꯃ, "إن الله مع الصابرين" ꯍꯥꯏꯔꯤꯕ ꯑꯁꯤꯒꯤ ꯉꯁꯤ ꯑꯁꯤ ꯌꯥꯝꯅ ꯅꯨꯡꯉꯥꯏꯕ ꯄꯥꯎ ꯑꯃ ꯇꯥꯕ ꯐꯪꯉꯤ꯫ ꯃꯗꯨꯗꯤ ꯃꯇꯝ ꯀꯌꯥꯒꯤ ꯃꯃꯥꯡꯗꯒꯤ ꯍꯃꯥꯁ ꯑꯃꯗꯤ ꯏꯖꯔꯦꯜ ꯑꯅꯤꯒꯤ ꯃꯔꯛꯇ ꯒꯖꯥꯗ ꯌꯥꯝꯅ ꯀꯟꯕ ꯂꯥꯟꯊꯦꯡꯅꯗꯨꯅ ꯂꯥꯛꯈꯤꯕꯅꯤ꯫ ꯑꯗꯨ ꯋꯥꯐꯝ ꯑꯃ ꯊꯣꯛꯂꯛꯏ꯫ ꯀꯔꯤꯅ ꯍꯥꯏꯒꯦꯗ, ꯁꯤꯁꯐꯤꯌꯥꯔ ꯑꯣꯏꯈ꯭ꯔꯦ꯫ ꯇꯥꯡꯀꯛ ꯑꯅꯤꯒꯤ ꯑꯍꯥꯟꯕꯒꯤ ꯇꯥꯡꯀꯛꯇ ꯍꯃꯥꯁꯅ ꯐꯥꯈꯤꯕ ꯏꯖꯔꯥꯌꯦꯜꯒꯤ ꯃꯤꯑꯣꯏ 33 ꯊꯥꯗꯣꯛꯄ, ꯃꯗꯨꯒꯤ ꯃꯍꯨꯠꯇ ꯏꯖꯔꯦꯜꯅ ꯐꯥꯈꯤꯕ ꯒꯖꯥꯒꯤ ꯃꯤ 1000 ꯊꯥꯗꯣꯛꯄ꯫ ꯑꯅꯤꯁꯨꯕꯗ, ꯆꯍꯤ 19 ꯌꯧꯗ꯭ꯔꯤꯕ ꯐꯤꯂꯤꯁꯇꯤꯟꯒꯤ ꯐꯥꯈꯤꯕ ꯃꯈꯣꯏ ꯏꯖꯔꯥꯌꯦꯜꯅ ꯊꯥꯗꯣꯛꯀꯗꯕꯅꯤ ꯍꯥꯏꯕ꯫ ꯑꯍꯨꯝꯁꯨꯕꯗ, ꯏꯖꯔꯥꯌꯦꯜꯅ ꯒꯖꯥꯗꯒꯤ ꯏꯖꯔꯥꯌꯦꯜꯒꯤ ꯂꯩꯔꯝꯕ ꯐꯧꯖ, ꯑꯥꯔꯃꯤ ꯄꯨꯝꯅꯃꯛꯀꯤ ꯄꯨꯝꯅꯃꯛ ꯂꯣꯏꯅ ꯂꯧꯊꯣꯛꯀꯗꯕꯅꯤ, ꯍꯝꯂꯥ ꯇꯧꯕ ꯌꯥꯔꯣꯏ ꯍꯥꯏꯕ꯫ ꯃꯔꯤꯁꯨꯕꯗ, ꯒꯖꯥꯒꯤ ꯃꯤꯑꯣꯏꯁꯤꯡ ꯆꯠꯊꯣꯛ ꯆꯠꯁꯤꯟ ꯇꯧꯕꯗ ꯑꯄꯟꯕ ꯄꯤꯗꯕ ꯍꯥꯏꯕ꯫ ꯃꯉꯥꯁꯨꯕꯗ, ꯒꯖꯥꯗ ꯅꯣꯡꯃꯗ ꯗꯨꯅꯤꯌꯥ ꯃꯁꯥꯗꯒꯤ ꯂꯥꯛꯂꯤꯕ ꯃꯇꯦꯡꯒꯤ ꯇ꯭ꯔꯛꯁꯤ 600 600 ꯆꯪꯉꯛꯄꯒꯤ ꯑꯌꯥꯕ ꯄꯤꯒꯗꯕꯅꯤ ꯍꯥꯏꯕ꯫ ꯃꯇꯝ ꯈꯔ ꯆꯪꯉꯝꯃꯒ ꯑꯃꯨꯛꯀ ꯆꯪꯕ ꯌꯥꯔꯣꯏ ꯍꯥꯏꯕ ꯏꯖꯔꯦꯜꯅ ꯊꯥꯆꯤꯜꯂꯒ ꯂꯩꯈꯤꯕꯅꯤ, ꯃꯗꯨꯗꯨꯃ ꯂꯧꯊꯣꯛꯄ꯫ ꯇꯔꯨꯛꯁꯨꯕꯗ, ꯒꯖꯥꯗ ꯀꯥꯏꯈꯤꯕ ꯇꯣꯏꯈꯤꯕ ꯍꯣꯁꯄꯤꯇꯥꯜꯁꯤꯡ ꯅꯧꯅ ꯁꯥꯒꯗꯕꯅꯤ꯫ ꯇꯔꯦꯠꯁꯨꯕꯗ, ꯒꯖꯥꯒꯤ ꯀꯥꯏꯈꯤꯕ ꯇꯣꯏꯈꯤꯕ ꯕꯤꯜꯗꯤꯡꯁꯤꯡ ꯑꯃꯨꯛ ꯍꯜꯂꯒ ꯅꯧꯅ ꯁꯥꯒꯗꯕꯅꯤ꯫ ꯅꯤꯄꯥꯟꯁꯨꯕꯗ, ꯍꯥꯏꯔꯤꯕ ꯂꯥꯟ ꯑꯁꯤ, ꯁꯤꯁꯐꯤꯌꯥꯔ ꯑꯁꯤ, ꯂꯥꯟ ꯑꯁꯤꯗ ꯂꯩꯔꯤꯕ ꯁꯤꯁꯐꯤꯌꯥꯔ ꯑꯁꯤ ꯍꯞꯇꯥ 6ꯀꯤ ꯑꯣꯏꯒꯅꯤ꯫ ꯑꯗꯨꯒꯤ ꯃꯇꯨꯡꯗ ꯍꯞꯇꯥ 6 ꯑꯁꯤ ꯂꯣꯏꯈ꯭ꯔꯒ ꯍꯃꯥꯁꯅ ꯏꯖꯔꯦꯜꯒꯤ ꯐꯥꯖꯤꯟꯈꯤꯕ ꯃꯈꯣꯏ 66 ꯊꯥꯗꯣꯛꯄ ꯑꯃꯗꯤ ꯂꯦꯝꯍꯧꯔꯤꯕ ꯐꯤꯂꯤꯁꯇꯤꯟꯒꯤ ꯃꯤꯑꯣꯏ ꯏꯖꯔꯦꯜꯅ ꯐꯥꯖꯤꯟꯈꯤꯕ ꯃꯈꯣꯏꯅ ꯊꯥꯗꯣꯔꯛꯄ ꯍꯥꯏꯔꯤꯕꯁꯤꯗ ꯌꯥꯁꯤꯟꯅꯕ ꯄꯨꯔꯛꯈ꯭ꯔꯦ꯫ ꯃꯁꯤꯒꯤꯁꯤ ꯌꯥꯝꯅ ꯃꯨꯟꯅ ꯌꯦꯡꯕ ꯃꯇꯝꯗ ꯒꯖꯥꯒꯤ ꯍꯃꯥꯁꯀꯤ ꯃꯥꯏ ꯄꯥꯛꯄ ꯅꯠꯇꯅ ꯀꯔꯝꯕꯒꯤ ꯑꯣꯏꯒꯅꯤ? ꯃꯔꯝ ꯑꯁꯤꯅ मेरे मोहतरम बुज़ुर्गो और दोस्तो, ꯑꯩꯈꯣꯏ ꯈꯨꯗꯤꯡꯃꯛꯁꯨ ꯑꯜꯂꯥꯍꯒꯤ ꯁꯨꯀ꯭ꯔ ꯑꯗꯥ ꯇꯧꯒꯗꯕꯅꯤ ꯀꯦ ꯑꯜꯂꯥꯍ ꯇꯥꯂꯥ ꯑꯁꯤ ꯁꯕꯔ ꯇꯧꯕꯒꯤ ꯁꯥꯠꯇ ꯂꯩꯌꯦꯅ꯫ ꯃꯇꯝ ꯀꯌꯥ ꯖꯪꯖꯨ ꯇꯧꯔꯕ, ꯊꯋꯥꯏ ꯀꯌꯥ ꯃꯥꯡꯈ꯭ꯔꯕ, ꯃꯥꯜ ꯆꯥꯡ ꯀꯌꯥ ꯇꯨꯝꯈ꯭ꯔꯕ ꯃꯇꯨꯡꯗ ꯑꯜꯂꯥꯍꯒꯤ ꯖꯥꯠꯇ ꯃꯈꯣꯏꯅ ꯎꯝꯃꯤꯗ ꯇꯧꯈꯤꯕ, "ꯌꯥ ꯑꯜꯂꯥꯍ, ꯅꯍꯥꯛꯅ ꯑꯃꯨꯛꯇꯪ ꯐैꯁꯂꯥ ꯇꯧꯕꯤꯌꯨ" ꯍꯥꯏꯕꯗ ꯑꯜꯂꯥꯍꯅ ꯉꯁꯤꯗꯤ ꯐꯩꯁꯂꯥ ꯑꯗꯨ ꯂꯥꯛꯂꯦ꯫ ꯃꯗꯨꯗꯒꯤ ꯑꯩꯈꯣꯏ ꯎꯕ ꯐꯪꯉꯤ, ꯏꯁꯀ꯭ꯔꯤꯟꯗꯁꯨ ꯎꯔꯝꯒꯅꯤ, ꯀꯦ ꯒꯖꯥꯒꯤ ꯑꯉꯥꯡꯁꯤꯡ ꯍꯔꯥꯎꯕ, ꯂꯝꯕꯦꯟ ꯁꯣꯔꯣꯛꯇ ꯊꯣꯛꯂꯛꯑꯒ ꯃꯥꯏ ꯄꯥꯛꯂꯦꯅ ꯍꯥꯏꯕ, ꯃꯁꯤꯒꯤ ꯃꯌꯥꯝꯁꯤꯡ ꯑꯁꯤ ꯑꯩꯈꯣꯏ ꯕꯌꯤꯗ ꯅꯠꯇꯦ꯫ ꯑꯜꯂꯥꯍ ꯔꯕꯨꯜ ꯏꯖꯠꯅ ꯂꯥꯛꯀꯗꯧꯔꯤꯕꯁꯤꯡꯗꯁꯨ ꯃꯁꯤꯗꯒꯤ ꯍꯦꯟꯅ ꯃꯥꯏ ꯄꯥꯛꯅ ꯃꯨꯁꯜꯃꯥꯟꯁꯤꯡꯒꯤ ꯐꯇꯥ ꯑꯣꯏꯍꯟꯁꯅꯨ ꯍꯥꯏꯕ ꯑꯩꯈꯣꯏ ꯋꯥꯈꯜ ꯇꯧꯁꯤ꯫ ꯉꯁꯤꯗꯤ ꯗꯨꯅꯤꯌꯥꯗ ꯂꯩꯔꯤꯕ ꯃꯨꯁꯜꯃꯥꯟꯁꯤꯡꯒꯤ ꯗꯨꯋꯥ ꯑꯜꯂꯥꯍꯅ ꯀꯕꯨꯜ ꯇꯧꯕꯤꯔꯦ꯫ ꯂꯥꯛꯀꯗꯧꯔꯤꯕ ꯆꯠꯊꯔꯤꯕ ꯁꯤꯁꯐꯤꯌꯥꯔ ꯑꯁꯤ ꯍꯥꯏꯅꯈꯤꯕꯒꯤ ꯃꯇꯨꯡ ꯏꯟꯅ ꯑꯣꯏꯕꯤꯕ ꯑꯃꯗꯤ ꯂꯥꯛꯀꯗꯧꯔꯤꯕ ꯃꯇꯝꯗ ꯇꯧꯒꯗꯧꯔꯤꯕ ꯊꯕꯛ ꯈꯨꯗꯤꯡꯃꯛꯇꯨ ꯏꯁꯂꯥꯝꯒꯤ ꯕꯨꯂꯟꯗꯤꯒꯤꯗꯃꯛꯇ ꯑꯣꯏꯕ ꯍꯥꯏꯕꯁꯤ ꯑꯩꯈꯣꯏ ꯋꯥꯈꯜ ꯇꯧꯒꯗꯕꯅꯤ, ꯗꯨꯋꯥ ꯊꯝꯒꯗꯕꯅꯤ꯫ ꯑꯅꯤꯁꯨꯕ ꯄꯣꯠꯁꯛꯇ, والله على كل شيء قدير꯫ ꯑꯜꯂꯥꯍ ꯔꯕꯨꯜ ꯏꯖꯠ ꯑꯁꯤ ꯊꯕꯛ ꯈꯨꯗꯤꯡꯃꯛꯇ ꯇꯧꯕ ꯉꯝꯃꯤ, ꯀꯥꯗꯤꯔꯅꯤ, ꯃꯨꯠꯂꯛꯅꯤ꯫ ꯃꯉꯣꯟꯗ ꯍꯦꯟꯅ ꯇꯧꯕ ꯉꯝꯕ, ꯃꯉꯣꯟꯗꯒꯤ ꯍꯦꯟꯅ ꯁꯛꯇꯤ, ꯄꯋꯥꯔ ꯂꯩꯕ ꯑꯃ ꯐꯥꯎꯕ ꯂꯩꯇꯦ ꯍꯥꯏꯕꯁꯤ ꯑꯩꯈꯣꯏꯅ ꯍꯟꯗꯛꯀꯤ ꯏꯅꯧ ꯅꯧꯅ ꯀꯗꯥꯏꯗ ꯎꯕ ꯐꯪꯕꯒꯦ ꯍꯥꯏꯕꯗ, ꯑꯃꯦꯔꯤꯀꯥꯒꯤ ꯀꯦꯂꯤꯐꯣꯔꯅꯤꯌꯥ ꯍꯥꯏꯔꯤꯕ ꯃꯐꯝ ꯈꯔ ꯈꯔꯁꯤꯡꯁꯤꯗ ꯃꯩ ꯆꯥꯛꯄꯗ ꯎꯕ ꯐꯪꯉꯤ꯫ ꯗꯨꯅꯤꯌꯥꯒꯤ ꯁꯨꯄꯔ ꯄꯋꯥꯔ ꯄꯥꯏꯗꯅ ꯂꯩꯔꯤꯕ, ꯇꯦꯛꯅꯣꯂꯣꯖꯤꯒꯤ ꯃꯄꯥ ꯑꯣꯏꯔꯤꯕ, ꯆꯥꯎꯈꯠꯄꯅ ꯑꯁꯃꯥꯟ ꯄꯛꯂꯕ ꯍꯥꯏꯔꯤꯕ ꯀꯟꯇ꯭ꯔꯤ ꯑꯗꯨꯗ ꯑꯜꯂꯥꯍꯒꯤ ꯃꯥꯏꯀꯩꯗꯒꯤ ꯏꯈꯪ ꯈꯪꯍꯧꯗꯅ ꯍꯧꯔꯛꯄ ꯃꯩ ꯑꯃꯅ ꯇꯨꯝꯃꯤ꯫ ꯃꯦꯔꯦ ꯃꯣꯍꯇꯔꯝ, ꯍꯥꯏꯔꯤꯕ ꯃꯩ ꯑꯁꯤ ꯀꯌꯥꯒꯤ ꯃꯇꯤꯛ ꯃꯥꯡꯍꯟꯕ ꯆꯥꯛꯍꯟꯕ ꯉꯝꯕꯅꯣ ꯃꯌꯥꯝꯅ ꯂꯣꯏꯅ ꯎꯅꯔꯤꯕꯗꯨꯅꯤ꯫ ꯇꯧꯕꯇꯕꯨ ꯃꯩꯁꯨ ꯀꯅꯥꯒꯤ ꯇꯥꯕꯦꯅꯣ? ꯑꯜꯂꯥꯍꯒꯤ ꯇꯥꯕꯦꯅꯤ꯫ ꯍꯖꯔꯠ ꯏꯕ꯭ꯔꯥꯍꯤꯝ ꯑꯂꯥ ꯅꯕꯤꯒꯤꯅ ꯑꯂꯩꯍꯤ ꯁꯂꯥꯇꯨ ꯋꯁꯁꯂꯥꯝꯒꯤ ꯃꯇꯥꯡꯗ ꯑꯩꯈꯣꯏ ꯅꯈꯣꯏꯅ ꯀꯨꯔꯥꯟ ꯑꯃꯁꯨꯡ ꯍꯗꯤꯁꯀꯤ ꯔꯣꯁꯅꯤꯗ ꯇꯥꯔꯝꯂꯒꯅꯤ, ꯇꯥꯔꯕꯗꯨꯅꯤ꯫ ꯃꯩꯅꯨꯡꯗ ꯂꯪꯊꯕ ꯃꯇꯝꯗ ꯃꯩ ꯑꯗꯨꯅ ꯃꯍꯥꯛꯀꯤ ꯇꯨꯈꯣꯡ ꯐꯥꯎꯕ ꯅꯥꯝꯃ ꯆꯥꯛꯈꯤꯗꯦ꯫ ꯑꯗꯨꯒ ꯉꯁꯤ ꯆꯥꯛꯂꯤꯕ ꯃꯩ ꯑꯁꯤꯅ ꯄꯨꯟꯅꯒꯤ ꯄꯨꯟꯅ ꯒꯖꯥꯗ ꯆꯍꯤ 2ꯗ ꯇꯣꯏꯍꯟꯕ ꯇꯥꯛꯍꯟꯕꯗꯨ ꯃꯗꯨꯗꯒꯤꯗꯤ ꯍꯦꯟꯅ ꯀꯔꯤꯗ ꯑꯃꯦꯔꯤꯀꯥꯗ ꯅꯨꯃꯤꯠ ꯈꯔꯅꯤ ꯆꯥꯛꯄ ꯑꯁꯤꯗ ꯍꯦꯟꯅ ꯁꯥꯊꯤ꯫ ꯑꯗꯨꯗꯤ ꯑꯩꯈꯣꯏ ꯁꯤꯗꯒꯤ ꯀꯔꯤ ꯄꯔꯥ ꯇꯝꯐꯝ ꯊꯣꯛꯏ ꯍꯥꯏꯕꯗ, ꯑꯜꯂꯥꯍ ꯔꯕꯨꯜ ꯏꯖꯠꯅ ꯄꯤꯔꯛꯂꯤꯕ ꯄꯨꯟꯁꯤꯁꯦ ꯑꯩꯒꯤ ꯑꯄꯥꯝꯕꯗ ꯍꯤꯡꯅꯉꯥꯏꯒꯤ ꯅꯠꯇꯦꯀꯣ ꯍꯥꯏꯕꯁꯤ ꯑꯩ ꯈꯟꯒꯗꯕꯅꯤ꯫ ꯑꯜꯂꯥꯍꯒꯤ ꯑꯄꯥꯝꯕꯗ ꯍꯤꯡꯍꯧꯔꯒ ꯑꯩꯒꯤ ꯗꯨꯅꯤꯌꯥꯁꯨ ꯃꯥꯏ ꯄꯥꯛꯈꯤꯕ, ꯑꯥꯈꯤꯔꯠꯁꯨ ꯃꯥꯏ ꯄꯥꯛꯈꯤꯕ ꯑꯗꯨꯝꯕꯗ ꯑꯣꯏꯁꯤ꯫ ꯃꯁꯤꯗꯒꯤ ꯑꯩꯈꯣꯏ ꯀꯨꯟꯇꯨꯝ ꯈꯩꯔ ꯎꯝꯃ ꯍꯥꯏ, ꯑꯩꯈꯣꯏꯒꯤ ꯎꯝꯃꯠ ꯑꯁꯤ, ꯎꯝꯃꯠ ꯃꯨꯍꯝꯃꯗꯤꯌꯥ ꯑꯁꯤ ꯈ꯭ꯋꯥꯏꯗꯒꯤ ꯐꯕ ꯎꯝꯃꯠꯅꯤ ꯍꯥꯏ꯫ ꯃꯔꯝ ꯀꯔꯤꯒꯤ ꯈ꯭ꯋꯥꯏꯗꯒꯤ ꯐꯔꯤꯕꯅꯣ ꯍꯥꯏꯔꯒ, ꯍꯥꯏꯔꯤꯕ ꯍꯧꯈꯤꯕ ꯎꯝꯃꯠꯁꯤꯡꯗ ꯂꯥꯛꯄ ꯑꯖꯥꯕꯁꯤꯡ ꯑꯗꯨ ꯑꯩꯈꯣꯏ ꯎꯕ ꯐꯪꯉꯤ꯫ ꯃꯗꯨꯗꯒꯤ ꯑꯩꯈꯣꯏꯁꯤ ꯕꯥꯖ ꯂꯥꯛꯑꯉꯥꯏꯒꯤ ꯑꯩ ꯃꯥꯡꯗ ꯑꯋꯥꯕ ꯇꯥꯔꯤꯕꯗꯨ, ꯍꯥꯏꯔꯤꯕ ꯑꯋꯥꯕꯗꯨ ꯃꯔꯝ ꯀꯔꯤꯗꯒꯤ ꯇꯥꯔꯛꯏꯕꯅꯣ? ꯑꯗꯨꯗꯨ ꯈꯪꯗꯣꯛꯑꯒ ꯃꯗꯨꯒꯤ ꯊꯕꯛꯇꯨꯃ ꯑꯩꯈꯣꯏꯅ ꯇꯧꯗꯕ꯫ ꯃꯔꯝꯁꯤꯅ ꯑꯩꯈꯣꯏ ꯑꯩ ꯑꯩꯒꯤ ꯌꯨꯝꯗ ꯑꯜꯂꯥꯍꯒꯤ ꯁꯨꯀꯔꯒꯤꯗꯃꯛꯇ ꯅꯐꯜ ꯔꯀꯥꯠ ꯑꯅꯤ ꯁꯣꯟꯕꯤꯌꯨ꯫ ꯑꯗꯨꯒ ꯂꯥꯛꯀꯗꯧꯔꯤꯕ ꯄꯨꯟꯁꯤꯗ ꯅꯍꯥꯛꯅ ꯁꯨꯝ ꯇꯧꯗꯅ ꯃꯨꯁꯜꯃꯥꯟꯒꯤ ꯐꯇꯥ ꯑꯣꯏꯕ, ꯃꯥꯏ ꯄꯥꯛꯄ, ꯏꯖꯠ ꯐꯪꯕ ꯍꯥꯏꯕ ꯑꯩꯈꯣꯏ ꯗꯨꯋꯥ ꯇꯧꯃꯤꯟꯅꯁꯤ꯫ ꯇꯥꯕꯤꯔꯤꯕ ꯈꯨꯗꯤꯡꯃꯛꯄꯨ ꯑꯃꯨꯛꯀ ꯍꯟꯅ ꯑꯁꯂꯥꯃꯨ ꯑꯂꯩꯀꯨꯝ ꯋꯔꯍꯃꯇꯨꯜꯂꯥꯍꯤ ꯋꯕꯔꯀꯥꯇꯨꯍ꯫